ꯇꯣꯝꯕꯤ ꯍꯦꯟꯔꯤ ꯎꯕꯗ ꯑꯃꯨꯛ ꯄꯦꯟꯗꯕ ꯃꯌꯥꯝꯗꯨ ꯍꯩꯊꯔꯛꯂꯤ꯫ "ꯅꯪ ꯑꯃꯁꯨ ꯂꯥꯛꯑꯣ꯫ ꯑꯩꯒꯤ ꯏꯁꯥꯁꯦ ꯃꯆꯦꯠ ꯃꯆꯦꯠ ꯂꯦꯜꯂꯒ ꯃꯗꯨꯗ ꯊꯣꯛꯂꯛꯄ ꯏꯗꯨꯅꯅꯦ, ꯅꯕꯨꯛꯁꯤꯡꯗꯣ ꯄꯦꯟꯅ ꯊꯛꯂꯛꯈꯣ ꯂꯥꯎ꯫ ꯑꯩ ꯈꯥꯡꯕꯒꯤ ꯄꯥꯡꯒꯜ ꯂꯩꯇ꯭ꯔꯦ꯫" ꯍꯦꯟꯔꯤ ꯃꯄꯥꯅ ꯉꯥꯡꯂꯤꯕ ꯋꯥꯗꯨ ꯀꯔꯤꯅꯣ ꯍꯥꯏꯕ ꯒ꯭ꯌꯥꯟ ꯁꯨꯛꯇꯥ ꯍꯦꯛ ꯇꯥꯗ꯭ꯔꯦ꯫ ꯃꯃꯤꯠ ꯀꯨꯞꯇꯅ ꯌꯦꯡꯂꯤ, ꯑꯃꯨꯛꯁꯨ ꯎꯔꯤꯗ ꯌꯦꯡꯂꯤ꯫ ꯑꯉꯥꯡꯗꯨꯒꯤ ꯐꯤꯕꯝꯗꯨ ꯎꯕꯗ ꯍꯦꯟꯔꯤ ꯆꯪꯁꯤꯜꯂꯒ ꯍꯥꯏꯔꯛꯂꯤ, "ꯃꯅꯦ, ꯀꯩꯗꯧꯔꯒꯦ ꯅꯪꯕꯣ? ꯀꯅꯥ ꯀꯔꯤ ꯍꯥꯏꯔꯦ? ꯀꯩ ꯇꯧꯔꯒꯦ ꯍꯥꯏꯌꯨ, ꯗꯗꯥꯗ ꯍꯥꯏꯌꯨ꯫" ꯎꯔꯤꯗꯨ ꯇꯔꯥꯎ ꯇꯔꯥꯎꯔꯕ ꯃꯃꯤꯠ ꯃꯆꯥ ꯑꯅꯤꯗꯨꯅ ꯀꯤꯊꯤ ꯀꯤꯔꯨꯝ ꯇꯧꯔꯒ ꯃꯌꯥꯝꯗ ꯌꯦꯡꯂꯛꯂꯤ꯫ ꯄꯤꯁꯨꯝ ꯃꯆꯥ ꯑꯅꯤꯗꯨꯁꯨ ꯁꯨꯛꯂꯞ ꯇꯧꯔꯒ ꯃꯄꯤꯁꯨ ꯆꯗꯨꯝ ꯆꯗꯨꯝ ꯇꯥꯔꯛꯂꯤ꯫ ꯀꯔꯤꯅꯣ ꯍꯥꯏꯕꯗꯤ ꯈꯨꯝꯕ ꯉꯝꯗ꯭ꯔꯦ꯫ ꯍꯦꯟꯔꯤ ꯃꯅꯥꯎꯄꯥꯒꯤ ꯁꯥꯒꯟꯗꯨ ꯄꯥꯏꯔꯒ ꯍꯥꯏꯔꯛꯂꯤ, "ꯍꯥꯏꯌꯨ ꯑꯩꯉꯣꯟꯗ, ꯀꯅꯥ ꯀꯩꯗꯧꯔꯛꯏꯅꯣ? ꯑꯗꯨꯒ ꯄꯥꯕꯁꯤ ꯀꯅꯥ ꯀꯔꯤ ꯍꯥꯏꯔꯝꯃꯒꯦ?" ꯇꯣꯝꯕꯤ ꯅꯨꯄꯥꯅꯤ ꯍꯥꯏꯕꯒꯤ ꯏꯀꯥꯏ ꯏꯀꯤꯒꯤ ꯄꯜ, ꯑꯍꯜꯅꯤ ꯍꯥꯏꯕꯒꯤ ꯈꯥꯡꯕꯒꯤ ꯄꯥꯡꯒꯜ ꯄꯨꯝꯅꯃꯛ ꯃꯥꯡꯈ꯭ꯔꯦ꯫ ꯊꯃꯣꯏ ꯁꯣꯛꯅ ꯍꯥꯏꯔꯛꯂꯤ, "ꯀꯔꯤꯕꯨ ꯑꯣꯏꯅꯤꯒꯦ? ꯃꯤꯅ ꯚꯣꯠ ꯀꯥꯈ꯭ꯔꯦꯅ ꯑꯉꯥꯡꯁꯤꯅ ꯏꯕꯨꯡꯉꯣ ꯀꯣꯛꯇꯥꯡꯗꯨ ꯅꯥꯎꯔꯤꯅ ꯀꯥꯞꯄꯨꯏ ꯍꯥꯏꯅꯦ꯫ ꯃꯌꯥꯝ ꯆꯪꯉꯒꯅꯦ ꯐꯨꯔꯒ ꯊꯥꯔꯛꯏꯕꯅꯤ꯫ ꯁꯤꯗ ꯅꯠꯇ꯭ꯔꯦ, ꯂꯩꯀꯥꯏ ꯃꯌꯥꯝꯗꯨ ꯍꯨꯞꯄꯒ ꯂꯥꯛꯏꯕꯅꯤ꯫ ꯑꯩꯈꯣꯏꯕꯨ ꯈꯣꯡꯒꯣꯏꯅꯔꯦ꯫ ꯍꯧꯖꯤꯛꯇꯤ ꯐꯖꯔꯦꯕ꯫ ꯑꯩꯈꯣꯏꯁꯤ ꯃꯤ ꯑꯃꯅꯤ ꯍꯥꯏꯗꯨꯅ ꯊꯥꯗ꯭ꯔꯦ꯫" ꯍꯦꯟꯔꯤ ꯃꯈꯥꯗ ꯐꯝꯊꯔꯛꯂꯤ, ꯑꯗꯨꯒ ꯍꯥꯏꯔꯛꯂꯤ, "ꯃꯅꯦ, ꯀꯔꯤꯒꯤ ꯃꯤꯉꯣꯟꯗ ꯑꯗꯨꯃꯥꯏꯅ ꯇꯧꯔꯤꯅꯣ?" ꯎꯔꯤ ꯀꯞꯄꯒ ꯂꯩ, ꯋꯥ ꯃꯆꯦꯠ ꯑꯃꯠꯇ ꯉꯥꯡꯗ꯭ꯔꯦ꯫ ꯉꯁꯥꯏꯒꯤ ꯃꯌꯥꯝꯗꯨꯅ ꯙꯞ ꯇꯧꯕꯤꯕ, ꯐꯨꯕꯤꯕ ꯃꯌꯥꯝꯗꯨꯅ ꯂꯣꯟꯊꯣꯛꯇꯕ ꯑꯃꯒꯨꯝ ꯂꯩꯔꯤ꯫ ꯐꯩ ꯐꯠꯇꯦꯁꯨ ꯈꯪꯗ ꯃꯄꯥ ꯃꯆꯥ ꯑꯍꯨꯝꯗꯣ ꯍꯧꯅꯔꯒ ꯃꯪꯂꯒ ꯀꯞꯂꯒ ꯂꯩꯔꯤ꯫ ꯎꯔꯤ ꯍꯧꯖꯤꯛꯇ ꯇꯞꯅ ꯍꯥꯏꯔꯛꯂꯤ, "ꯏꯆꯦ ꯊꯦꯝꯕꯤꯗꯣ ꯆꯦꯟꯈ꯭ꯔꯦ ꯍꯥꯏꯕꯅꯦ ꯇꯥꯃꯣ꯫" ꯋꯥꯍꯩꯗꯨ ꯇꯥꯕꯗ ꯍꯦꯟꯔꯤ ꯃꯀꯣꯛꯇꯨ ꯅꯥꯛ ꯌꯦꯛ ꯆꯤꯡꯕꯒ ꯐꯤꯕꯝ ꯑꯃ ꯇꯧꯈ꯭ꯔꯦ꯫ ꯑꯃꯒꯤ ꯃꯊꯛꯇ ꯑꯃ, ꯑꯃꯒꯤ ꯃꯊꯛꯇ ꯑꯃ, ꯃꯄꯨ ꯃꯥꯅ ꯋꯥꯈꯜ ꯈꯟꯅꯕꯒꯤꯗꯃꯛꯇ ꯁꯦꯝꯕꯤꯔꯛꯈꯤꯕ ꯀꯣꯛ ꯃꯆꯥ ꯑꯁꯤꯗ ꯈꯟꯒꯗꯧꯕ, ꯄꯨꯒꯗꯧꯕ ꯑꯋꯥ ꯅꯨꯡꯉꯥꯏꯒꯤ ꯆꯥꯡꯗꯒꯤ ꯍꯦꯟꯔꯤꯗꯤ ꯑꯗꯨꯛꯀꯤ ꯃꯇꯤꯛ ꯍꯦꯟꯈ꯭ꯔꯦ꯫ ꯉꯥꯏꯍꯥꯛꯇꯪꯗꯨꯗ ꯇꯧꯐꯝ ꯈꯪꯗ ꯃꯃꯥꯏ ꯃꯃꯤꯠꯇꯣ ꯀꯣꯏꯔꯩ ꯂꯩꯔꯒ ꯂꯩ꯫ ꯃꯆꯤꯟꯗꯁꯨ ꯁꯣꯜꯂꯛꯂꯤ, "ꯑꯋꯥꯕ ꯍꯥꯏꯕꯒꯤ ꯁꯔꯨꯛ ꯆꯥꯡꯁꯦ ꯑꯩꯒꯤ ꯏꯐꯝꯗꯇ ꯍꯦꯟꯅ ꯇꯝꯈ꯭ꯔꯕꯣꯏꯔꯦ꯫ ꯑꯩꯒꯤ ꯄꯨꯟꯁꯤꯕꯨ ꯏꯔꯛꯂꯤꯕ ꯂꯥꯏ, ꯅꯪ ꯑꯩꯅ ꯍꯥꯏꯅꯤꯡꯉꯥꯏ ꯂꯩꯇꯅ ꯊꯥꯒꯠꯂꯤ꯫ ꯅꯪꯒꯤ ꯅꯈꯨꯠꯇꯨꯅ ꯑꯗꯨꯛ ꯊꯃꯣꯏ ꯃꯆꯦꯠ ꯇꯥꯅ ꯀꯥꯏꯅ ꯃꯤ ꯑꯃꯒꯤ ꯄꯨꯟꯁꯤ ꯋꯥꯔꯤꯕꯨ ꯏꯕ ꯉꯝꯕ ꯅꯪꯕꯨ ꯑꯩꯅ ꯊꯥꯒꯠꯂꯤ꯫" ꯀꯟꯅ ꯑꯃꯨꯛꯁꯨ ꯂꯥꯎꯔꯛꯂꯤ꯫ ꯇꯣꯝꯕꯤꯁꯨ ꯉꯁꯥꯏꯈꯩ ꯉꯥꯡꯂꯝꯕ ꯃꯌꯥꯝꯗꯣ ꯍꯧꯖꯤꯛꯇꯤ ꯇꯨꯃꯤꯟꯅ ꯂꯩꯈ꯭ꯔꯦ꯫ ꯃꯆꯥꯒꯤ ꯃꯇꯧ ꯌꯦꯡꯂꯒ ꯃꯥꯅ ꯊꯃꯣꯏꯗ ꯐꯥꯎꯔꯤꯕ ꯑꯋꯥꯕ ꯅꯨꯡꯉꯥꯏꯇꯕ ꯀꯌꯥꯗꯣ, ꯑꯗꯨꯒꯤꯁꯨ ꯃꯊꯛꯇ ꯃꯆꯥꯅ ꯊꯋꯥꯏꯃꯛꯅꯤ ꯈꯟꯖꯕ ꯃꯥꯅ ꯃꯤꯒꯤ ꯑꯣꯏꯈ꯭ꯔꯅꯤ ꯇꯥꯕꯗ ꯐꯥꯎꯔꯝꯒꯗꯕꯗꯣ꯫ ꯇꯣꯝꯕꯤ ꯇꯞꯅ ꯍꯥꯏꯔꯛꯂꯤ, "ꯏꯕꯨꯡꯉꯣ꯫" ꯍꯦꯟꯔꯤꯁꯨ ꯃꯄꯥꯗ ꯐꯠ ꯌꯦꯡꯉꯛꯂꯤ꯫ ꯑꯗꯨꯒ ꯇꯧꯐꯝ ꯈꯪꯗꯅ ꯃꯣꯃꯣꯟ ꯃꯤꯅꯣꯛ ꯇꯝꯂꯛꯂꯤ꯫ ꯃꯤꯠꯂꯨꯗꯒꯤ ꯏꯉꯥꯒꯤ ꯀꯜꯂꯕ ꯅꯣꯡꯖꯨꯒꯨꯝ, ꯆꯥꯍꯣꯡꯂꯕ ꯉꯥꯍꯣꯡꯂꯕ ꯄꯤꯒꯨꯝ ꯄꯦꯟꯅ ꯇꯥꯔꯛꯂꯤ꯫ ꯅꯣꯛꯃꯤ ꯅꯣꯛꯃꯤ ꯇꯧꯔꯒ ꯑꯉꯥꯎꯕ ꯑꯃꯒꯨꯝ ꯍꯥꯏꯔꯛꯂꯤ, "ꯃꯥꯅꯦ, ꯃꯄꯣꯛꯀꯤ ꯑꯣꯏꯅ ꯅꯨꯡꯉꯥꯏꯌꯨ ꯍꯥꯏꯅ ꯇꯝꯂꯝꯗ꯭ꯔꯕ ꯑꯩꯒꯤ ꯄꯨꯟꯁꯤꯅꯤ꯫ ꯃꯁꯤꯗ ꯀꯅꯥꯗꯁꯨ ꯋꯥꯔꯧꯗꯦ, ꯑꯩ ꯋꯥꯔꯧꯗꯦ꯫" ꯍꯥꯏꯔꯝꯂꯒ ꯃꯄꯥꯟꯗ ꯊꯣꯛꯈ꯭ꯔꯦ꯫ ꯃꯗꯨ ꯎꯕꯗ ꯇꯣꯝꯕꯤꯅ ꯄꯥꯈꯠꯅ ꯍꯥꯏꯔꯛꯂꯤ, "ꯏꯕꯨꯡꯉꯣ, ꯀꯗꯥꯏꯗꯅꯣ ꯅꯪꯕꯣ?" ꯍꯦꯟꯔꯤꯁꯨ ꯆꯠꯅ ꯆꯠꯅ ꯈꯨꯝꯃꯛꯂꯤ, "ꯂꯝꯕꯤ ꯃꯥꯡꯂꯕ, ꯆꯠꯅꯕ ꯂꯝꯕꯤ ꯂꯩꯇ꯭ꯔꯕ ꯑꯩꯒꯤ ꯑꯃꯝꯕ ꯄꯨꯟꯁꯤꯁꯤꯗ ꯑꯩꯁꯨ ꯈꯪꯗꯦ ꯀꯗꯥꯏꯗꯅꯣ꯫ ꯉꯥꯏꯈꯣꯁꯦ, ꯏꯄꯥ ꯋꯥ ꯍꯥꯏꯒꯦ꯫" ꯉꯥꯡꯂꯤꯕ ꯁꯛꯂꯤꯕꯁꯤꯡꯗꯨ ꯀꯔꯤꯁꯨ ꯇꯥꯗꯅ ꯊꯣꯔꯛꯂꯤ꯫ ꯁꯣꯝꯗꯅ ꯊꯥꯕꯜꯒ ꯆꯣꯡꯗꯅ ꯑꯔꯣꯏꯕꯤꯗ ꯊꯤꯟ ꯂꯥꯎꯔꯤ꯫ ꯚꯣꯠ ꯀꯥꯔꯕꯅꯤ ꯍꯥꯏꯅ ꯀꯥꯗꯕ ꯀꯌꯥꯒꯤ ꯊꯃꯣꯏꯗꯤ ꯃꯆꯦꯠ ꯇꯥꯅ ꯀꯥꯏꯔꯦ꯫ ꯈꯣꯡꯂꯛꯂꯤꯕ, ꯂꯥꯎꯔꯤꯕ ꯃꯌꯥꯝꯗꯨꯒꯤ ꯈꯣꯟꯖꯦꯜ ꯑꯗꯨ ꯍꯦꯟꯔꯤꯒꯤ ꯅꯥꯀꯣꯡꯗ ꯌꯩꯁꯤꯜꯂꯛꯄꯗ ꯅꯥꯀꯣꯡꯗꯨ ꯏ ꯇꯥꯗꯦꯗ ꯈꯥꯛꯂꯦ꯫ ꯈꯥꯡꯐꯝ ꯈꯪꯗꯅ ꯍꯦꯟꯔꯤ ꯀꯟꯅ ꯂꯥꯎꯔꯛꯂꯤ꯫ ꯑꯗꯨꯋꯥꯏꯗ ꯌꯨ ꯌꯣꯟꯐꯝ ꯑꯃꯗ ꯆꯪꯉꯛꯂꯤ꯫ "ꯏꯅꯦ, ꯄꯣꯠ ꯈꯤꯇ ꯄꯤꯔꯣ꯫" ꯌꯨ ꯊꯛꯂꯒ ꯂꯩꯔꯝꯕ ꯅꯨꯄꯥ ꯑꯃꯈꯛꯅ ꯍꯥꯏꯔꯛꯂꯤ꯫ "ꯍꯩꯃꯥ, MLA ꯏꯕꯣ, ꯅꯪꯗꯤ ꯀꯩꯗꯧꯔꯦ? ꯗ꯭ꯔꯦꯁꯀꯗꯨ ꯂꯣꯏꯅ ꯃꯣꯠꯂꯦꯅꯦ꯫ ꯀꯥꯏ ꯆꯠꯂꯨꯒꯦ? ꯀꯅꯥꯒ ꯀꯔꯤ ꯍꯥꯏꯅꯔꯨꯔꯦ? ꯃꯤꯅꯒ ꯐꯨꯔꯛꯏꯔꯣ? ꯉꯁꯤꯗꯤ ꯚꯣꯠꯁꯨ ꯀꯥꯗ꯭ꯔꯦꯗꯥꯏꯅꯦ?" ꯍꯦꯟꯔꯤ ꯆꯣꯠꯂꯤ ꯆꯣꯠꯂꯤ ꯇꯧꯔꯕ ꯃꯃꯤꯠ ꯑꯅꯤꯗꯨ ꯏꯃꯨꯛ ꯉꯥꯡꯁꯪ ꯉꯥꯡꯂꯒ ꯃꯄꯨꯛ ꯂꯥꯝꯂꯕ ꯅꯣꯡꯁꯥꯒꯨꯝ ꯆꯥꯗꯣꯏꯒꯤ ꯁꯪꯇ꯭ꯔꯤꯛ ꯁꯪꯅ ꯌꯦꯡꯉꯛꯂꯤ꯫ ꯅꯨꯄꯥ ꯑꯃꯗꯨ ꯎꯁꯤꯠꯇꯅ ꯍꯥꯏꯔꯛꯂꯤ, "ꯃꯤꯠꯌꯦꯡ ꯅꯥꯌꯦꯡꯗꯨꯅ ꯅꯪꯒꯤꯁꯤ ꯐꯨꯒꯦ ꯍꯥꯏꯔꯣ? ꯂꯥꯛꯑꯣ, ꯂꯥꯛꯑꯣ, ꯐꯨ ꯂꯥꯛꯑꯣ!" ꯁꯤ ꯍꯥꯏꯔꯒ ꯍꯦꯟꯔꯤꯒꯤ ꯃꯅꯥꯛꯇ ꯃꯁꯥꯗꯨ ꯍꯥꯏꯔꯤ ꯍꯥꯏꯔꯤ ꯆꯪꯁꯤꯜꯂꯛꯂꯤ꯫ ꯍꯦꯟꯔꯤꯁꯨ ꯈꯪꯍꯧꯗꯦ, ꯅꯨꯄꯥꯗꯨꯒꯤ ꯃꯃꯥꯏ ꯃꯃꯤꯠ ꯈꯪꯅꯅ ꯊꯥꯖꯤꯟꯈꯤꯕ, ꯃꯌꯥ ꯆꯤꯛꯂꯒ ꯍꯥꯏꯔꯛꯂꯤ, "ꯅꯣꯏꯒꯤ ꯃꯤꯠꯇ ꯑꯩꯁꯤ ꯀꯩ ꯑꯣꯏꯅ ꯎꯒꯦ? ꯑꯩꯁꯨ ꯅꯣꯏꯒꯨꯝꯅ ꯃꯤꯉꯣꯟꯗ ꯍꯪꯒꯠꯅ ꯉꯥꯡꯕꯒꯤ ꯆꯤꯟ ꯄꯥꯜꯂꯤ, ꯈꯨꯠꯁꯨ ꯄꯥꯜꯂꯤ꯫" ꯑꯃꯨꯛꯁꯨ ꯐꯝꯂꯒ ꯌꯨꯗꯨ ꯊꯛꯄ ꯍꯧꯔꯤ꯫ ꯉꯥꯏꯍꯥꯛꯇꯪ ꯂꯩꯔꯒ ꯃꯁꯥꯗꯣ ꯍꯧꯒꯠꯄ ꯉꯝꯕꯣꯏ ꯉꯝꯗꯕꯣꯏ ꯌꯨ ꯒ꯭ꯂꯥꯁ ꯑꯃ ꯍꯩꯔꯒ ꯄꯥꯏ꯫ ꯑꯗꯨꯒ ꯌꯥꯝ ꯃꯨꯟꯅ ꯌꯦꯡꯂꯤ꯫ ꯃꯄꯤꯁꯨ ꯁꯤꯟꯊꯔꯛꯂꯤ꯫ ꯃꯥꯒꯤ ꯃꯃꯤꯠꯇ ꯒ꯭ꯂꯥꯁ ꯃꯅꯨꯡꯗꯨꯗ ꯊꯤꯟꯕꯤ ꯌꯥꯎꯕꯒꯨꯝ ꯎꯔꯛꯂꯤ꯫ ꯄꯦꯟꯗꯅ ꯍꯥꯏꯔꯛꯂꯤ, "ꯅꯨꯄꯤ, ꯅꯨꯄꯤ, ꯌꯨ, ꯅꯤꯁꯥꯒꯤ ꯏꯄꯥꯛꯇꯤ ꯅꯨꯄꯤꯒ ꯃꯥꯟꯅꯩ ꯍꯥꯏꯕꯗꯣ ꯆꯨꯝꯂꯦꯗꯅ꯫ ꯅꯪꯁꯨ ꯑꯩꯕꯨ ꯃꯇꯤꯛ ꯆꯥꯗꯦ ꯈꯟꯅ ꯑꯍꯦꯟꯕ ꯊꯤꯔꯒ ꯆꯠꯈ꯭ꯔꯦꯗꯅ꯫ ꯌꯥꯝ ꯍꯥꯏꯔꯝꯗꯥꯏꯅꯦ, ꯀꯀꯥ, ꯑꯩ ꯅꯪ ꯅꯨꯡꯁꯤꯅ, ꯑꯩꯕꯨ ꯊꯥꯗꯣꯛꯄꯤꯅꯨ ꯍꯥꯏꯅ, ꯅꯪꯅ ꯃꯤꯔꯥꯏꯕ ꯃꯤꯀꯨꯞꯇ ꯑꯩ ꯁꯤꯒꯅꯤ ꯀꯥꯏꯅ꯫ ꯕꯥꯂꯣ ꯍꯦ ꯏꯕꯦꯝꯃ, ꯅꯨꯡꯁꯤꯗꯀꯣ ꯅꯪꯁꯦ꯫ ꯆꯠꯈ꯭ꯔꯣ ꯅꯪ꯫ ꯑꯩꯉꯣꯟꯗ ꯂꯩꯔꯒ ꯅꯨꯡꯉꯥꯏꯐꯝ ꯁꯨꯡꯐꯪ ꯐꯪꯉꯣꯏ꯫ ꯅꯁꯥꯅꯁꯨ ꯈꯪꯅ ꯆꯠꯂꯕꯣꯏꯔꯦ꯫" ꯍꯦꯟꯔꯤ ꯃꯁꯥꯗꯨ ꯆꯥꯛꯄ ꯍꯦꯟꯃꯟꯗꯅ ꯃꯆꯤꯟꯗꯒꯤ ꯊꯣꯛꯄ ꯄꯉꯥꯡꯗ ꯉꯥꯡꯂꯤ꯫ ꯇꯧꯐꯝ ꯈꯪꯗ꯭ꯔꯗꯨꯅ ꯑꯃꯨꯛꯁꯨ ꯄꯦꯟꯗꯅ ꯃꯌꯥꯝꯗꯨ ꯍꯥꯏꯗꯨꯅ ꯀꯞꯂꯤ꯫ ꯌꯨ ꯌꯣꯟꯕ ꯅꯨꯄꯤꯗꯨꯅ ꯍꯥꯏꯔꯛꯂꯤ, "ꯍꯩ, ꯅꯪꯗꯤ ꯌꯨꯝꯗ ꯍꯟꯗꯧꯕ ꯀꯌꯥꯝ ꯋꯥꯠꯂꯤ? ꯊꯣꯡꯁꯦ ꯂꯣꯟꯁꯤꯜꯂꯒꯦ꯫ ꯆꯣ ꯆꯣ, ꯁꯦꯜꯗꯨ ꯄꯤꯔꯝꯃꯒꯅꯦ ꯆꯠꯈ꯭ꯔꯣ ꯆꯠꯂꯣ꯫" ꯍꯦꯟꯔꯤ ꯃꯁꯥꯗꯨꯁꯨ ꯍꯥꯏꯔꯤ꯫ ꯍꯧꯒꯠꯄ ꯉꯝꯕꯣꯏ ꯉꯝꯗꯕꯣꯏ ꯇꯧꯔꯒ ꯍꯧꯒꯠꯂꯛꯂꯤ꯫ ꯑꯗꯨꯒ ꯍꯥꯏꯔꯛꯂꯤ, "ꯏꯅꯦ, ꯑꯩ ꯉꯁꯤꯗꯤ ꯁꯦꯜ ꯌꯥꯎꯔꯛꯇ꯭ꯔꯦ꯫ ꯑꯩꯒꯤ ꯐꯨꯔꯤꯠ ꯑꯇꯥꯡꯕꯁꯤ ꯑꯣꯏꯅ ꯂꯧꯍꯧꯔꯣ꯫" ꯅꯨꯄꯤꯗꯨ ꯁꯥꯎꯅ ꯍꯥꯏꯔꯛꯂꯤ, "ꯆꯟꯗꯥꯟꯒꯤ ꯏꯃꯨꯡꯁꯤꯗꯤ ꯑꯩꯗꯤ ꯁꯦꯜ ꯌꯥꯎꯔꯒ ꯊꯛꯏꯕꯣꯏ ꯅꯤꯡꯉꯤꯅꯦ꯫ ꯀꯗꯥꯏ ꯄꯤꯔꯛꯑꯣ? ꯁꯦꯜꯗꯨ ꯄꯤꯗꯅ ꯇꯣꯛꯈꯤꯗꯧ ꯁꯔꯨꯛꯅꯦ, ꯐꯨꯔꯤꯠ ꯈꯣꯡꯒ꯭ꯔꯥꯎꯗꯣ ꯑꯣꯏꯁꯨ ꯄꯤꯔꯛꯑꯣ꯫" ꯍꯦꯟꯔꯤ ꯃꯥꯒꯤ ꯐꯨꯔꯤꯠꯇꯨ ꯂꯧꯊꯣꯛꯂꯒ ꯄꯤꯔꯛꯂꯤ꯫ "ꯁꯦ ꯏꯅꯦ, ꯈꯣꯡꯒ꯭ꯔꯥꯎꯗꯤ ꯍꯥꯏꯅꯨꯀꯣ, ꯑꯩ ꯊꯣꯛꯑꯒ ꯆꯠꯄ ꯉꯝꯃꯣꯏꯕ꯫" "ꯀꯔꯤꯅꯣ ꯏꯕꯨꯡꯉꯣ, ꯅꯪꯅ ꯍꯧꯖꯤꯛ ꯊꯛꯏꯕꯁꯤꯗꯤ ꯂꯤꯛꯂꯤ ꯃꯉꯥꯅꯤꯅꯦ꯫ ꯌꯨ ꯈꯔꯨꯡ ꯃꯉꯥ ꯊꯛꯑꯁꯨ ꯄꯦꯜꯂꯣꯏꯗꯕ ꯅꯪꯅ ꯄꯤꯔꯛꯑꯣ ꯀꯗꯥꯏꯅꯣ?" ꯅꯝꯗꯅ ꯍꯦꯟꯔꯤꯒꯤ ꯐꯨꯔꯤꯠ ꯈꯣꯡꯒ꯭ꯔꯥꯎꯒꯗꯨ ꯂꯣꯏꯅ ꯃꯨꯟꯕꯤꯔꯦ꯫ ꯍꯦꯟꯔꯤꯁꯨ ꯍꯥꯄꯦꯜ ꯃꯀꯛ ꯑꯃꯒ ꯐꯨꯔꯤꯠ ꯃꯣꯖꯥꯗꯨꯒ ꯇꯧꯔꯒ ꯈꯣꯡꯎꯞ ꯁꯦꯟꯗꯜꯁꯨ ꯌꯥꯎꯗ ꯃꯁꯥꯒꯗꯨ ꯍꯥꯏ ꯍꯥꯏꯗꯅ ꯂꯥꯛꯂꯒ ꯃꯤꯒꯤ ꯕꯣꯠ ꯀꯥꯕꯒꯤ ꯆꯣꯡꯂꯤꯕ ꯊꯥꯕꯜꯗꯨ ꯃꯥꯅ ꯆꯪꯁꯤꯜꯂꯒ ꯃꯀꯣꯛꯀ ꯆꯤꯡꯂꯒ ꯆꯣꯡꯁꯤꯜꯂꯤ꯫ ꯑꯗꯨꯒ ꯊꯨꯒꯥꯏꯔꯛꯂꯤ꯫ ꯂꯩꯔꯤꯕ ꯅꯨꯄꯤ ꯃꯌꯥꯝꯗꯨꯅ ꯍꯦꯟꯔꯤꯕꯨ ꯂꯥꯛꯇꯅ ꯏꯟꯊꯣꯔꯛꯂꯤ꯫ "ꯃꯤꯅꯥꯏ ꯃꯆꯥꯁꯤꯗꯤ, ꯅꯌꯨꯝꯗ ꯉꯥꯎꯔꯒ ꯂꯩꯕ ꯌꯥꯗ꯭ꯔꯣ? ꯃꯤꯅ ꯕꯣꯠ ꯀꯥꯈ꯭ꯔꯦꯅ ꯊꯨꯒꯥꯏꯕ ꯂꯥꯛꯏꯔꯣ?" ꯍꯦꯟꯔꯤ ꯊꯧꯒ ꯁꯥꯗꯦ, ꯖꯒꯣꯏꯒ ꯁꯥꯔꯒ ꯍꯥꯏꯔꯛꯂꯤ, "ꯀꯩꯅꯣ? ꯑꯩꯁꯨ ꯍꯔꯥꯎꯕ ꯐꯣꯡꯗꯣꯛꯄ ꯌꯥꯎꯔꯤꯅꯤ ꯀꯩꯅꯣ꯫" ꯃꯌꯥꯝ ꯆꯪꯗꯨꯅ ꯍꯥꯏꯕ ꯇꯞꯃꯟꯗꯕꯗꯒꯤ ꯐꯨꯕꯁꯨ ꯍꯧꯔꯛꯂꯤ꯫ ꯃꯃꯥꯏ ꯃꯃꯤꯠꯀꯗꯨ ꯂꯣꯏꯅ ꯁꯣꯛꯂꯤ꯫ ꯇꯣꯝꯕꯤꯁꯨ ꯐꯅ ꯊꯦꯡꯖꯤꯜꯂꯛꯂꯕ ꯐꯥꯎꯕ ꯍꯜꯂꯛꯃꯟꯗꯦ ꯈꯟꯗꯨꯅ ꯊꯤꯕ ꯊꯣꯔꯛꯄꯅꯤ꯫ ꯍꯦꯟꯔꯤꯅ ꯇꯧꯔꯝꯂꯤꯕ ꯃꯇꯧꯗꯨꯗ ꯇꯣꯝꯕꯤ ꯊꯃꯣꯏ ꯀꯥꯏꯔꯦ꯫ ꯃꯆꯥꯕꯨ ꯃꯈꯨꯠ ꯁꯤꯡꯂꯒ ꯊꯦꯝꯖꯤꯜꯂꯤ꯫ "ꯏꯕꯨꯡꯉꯣ, ꯌꯨꯝꯗ ꯆꯠꯁꯤ ꯂꯥꯎ꯫" ꯍꯦꯟꯔꯤ ꯃꯃꯥꯏꯒꯗꯣ ꯏꯀꯥꯏ ꯀꯥꯏꯈꯩ ꯀꯞꯂꯒ ꯍꯥꯏꯔꯛꯂꯤ, "ꯄꯥꯕꯨ ꯀꯩꯒꯤꯅꯣ ꯃꯣꯏꯅ ꯑꯩ ꯎꯕ ꯈꯨꯗꯤꯡꯒꯤ ꯆꯩꯕ ꯅꯠꯇ꯭ꯔꯒ ꯐꯨꯗꯅ ꯇꯥꯜꯂꯤꯁꯦ? ꯑꯩꯁꯦ ꯃꯤ ꯃꯥꯟꯗꯕ꯭ꯔꯣ? ꯁꯥꯒ ꯃꯥꯟꯕ꯭ꯔꯥ ꯌꯦꯡꯉꯨꯁꯦ꯫ ꯅꯠꯇ꯭ꯔꯒ ꯖꯣꯀꯔ ꯑꯣꯏꯅ ꯎꯕ꯭ꯔꯣ?" ꯇꯣꯝꯕꯤꯁꯨ ꯀꯩ ꯍꯥꯏꯗꯣꯏꯅꯣ ꯈꯪꯗ꯭ꯔꯦ꯫ ꯃꯆꯥꯒꯤ ꯃꯇꯧ ꯌꯦꯡꯂꯒ ꯀꯞꯆꯔꯤ꯫ ꯍꯦꯟꯔꯤ ꯉꯥꯡꯕ ꯁꯛꯄ ꯇꯥꯃꯟꯗꯕꯒꯤ ꯇꯣꯝꯕꯤꯁꯨ ꯁꯥꯎꯔꯒ ꯍꯦꯟꯔꯤꯒꯤ ꯃꯃꯥꯏꯗ ꯈꯨꯄꯥꯛꯅ ꯊꯥꯔꯛꯂꯤ꯫ "ꯄꯥꯕꯗꯤ ꯀꯧꯔꯒ ꯅꯄꯥꯒꯤ ꯋꯥꯁꯨ ꯃꯆꯦꯠ ꯑꯃ ꯐꯥꯎꯕ ꯇꯥꯗꯕ ꯅꯪꯕꯨ ꯑꯩꯒꯤ ꯏꯆꯥꯔꯣ?" ꯅꯨꯄꯤ ꯑꯃꯒꯨꯝ ꯀꯞꯂꯒ ꯍꯦꯟꯔꯤ ꯃꯈꯨꯠ ꯈꯨꯗ ꯀꯨꯜꯂꯒ ꯊꯃꯣꯏ ꯀꯥꯏꯅ ꯍꯥꯏꯔꯛꯂꯤ, "ꯄꯥꯕ, ꯑꯩ..." ꯋꯥꯗꯨ ꯃꯈꯥ ꯇꯥꯕ ꯅꯪꯗ꯭ꯔꯦ꯫ ꯇꯣꯝꯕꯤꯅ ꯃꯁꯥ ꯁꯥꯒꯟꯗꯨ ꯂꯥꯛꯇꯨꯅ ꯆꯤꯡꯂꯒ ꯌꯨꯝꯗ ꯄꯨꯗꯨꯅ ꯂꯥꯛꯂꯦ꯫ ꯃꯌꯨꯝ ꯌꯧꯔꯒ ꯋꯥ ꯃꯈꯥ ꯇꯥꯗ ꯇꯨꯃꯤꯟꯅ ꯐꯃꯨꯡꯗ ꯀꯥꯈꯠꯈ꯭ꯔꯦ꯫ ꯁꯣꯝꯗꯅ ꯅ꯭ꯌꯨꯇꯟꯅ ꯊꯦꯝꯕꯤꯕꯨ ꯊꯦꯝꯅꯕ ꯀꯟꯅ ꯐꯅ ꯍꯣꯠꯅꯩ꯫ ꯑꯗꯨꯕꯨ ꯊꯦꯝꯕꯤꯅ ꯍꯦꯟꯅ ꯀꯞꯇꯨꯅ ꯂꯩꯔꯤ꯫ "ꯑꯩꯅ ꯍꯥꯟꯅ ꯅꯉꯣꯟꯗ ꯐꯠꯇꯕ ꯀꯌꯥ ꯇꯧꯈ꯭ꯔꯕꯁꯨ, ꯍꯧꯖꯤꯛꯇꯤ ꯑꯩ ꯅꯪꯒꯤꯗꯃꯛꯇ ꯂꯦꯞꯄ ꯉꯝꯃꯅꯤ ꯍꯥꯏꯕ꯫" ꯊꯦꯝꯕꯤꯅ, "ꯆꯪꯁꯤꯜꯂꯛꯀꯅꯨ꯫ ꯅꯪꯕꯨ ꯃꯤꯔꯣ? ꯃꯤ ꯑꯣꯏꯔꯝꯃꯗꯤ ꯋꯥꯈꯜ ꯈꯤꯇꯪꯗ ꯑꯣꯏꯔꯕꯁꯨ ꯈꯜꯂꯝꯕ ꯌꯥꯕꯅꯦ꯫" ꯅ꯭ꯌꯨꯇꯟꯁꯨ ꯐꯅ ꯀꯟꯅ ꯊꯦꯝꯅꯕ ꯍꯣꯠꯅꯩ, ꯑꯗꯨꯕꯨ ꯎꯄꯥꯏ ꯂꯩꯔꯝꯗ꯭ꯔꯦ꯫ ꯃꯊꯪꯒꯤ ꯅꯨꯃꯤꯠꯅꯤ꯫ ꯍꯦꯟꯔꯤꯗꯨ ꯐꯅ ꯊꯦꯡꯂ ꯐꯥꯎꯕ ꯍꯧꯒꯠꯂꯛꯇꯦ꯫ ꯇꯣꯝꯕꯤꯁꯨ ꯊꯑꯣꯏꯅ ꯍꯧꯗꯣꯛꯇꯦ꯫ ꯒ꯭ꯌꯥꯟ ꯂꯥꯛꯂꯒ ꯍꯧꯒꯠꯆꯅꯤ ꯈꯜꯂꯒ꯫ ꯇꯣꯝꯕꯤꯅ, "ꯑꯇꯣꯝꯕ, ꯅꯪꯕꯨ ꯁ꯭ꯀꯨꯜ ꯀꯥꯔꯣꯏꯗ꯭ꯔꯣ? ꯎꯔꯤ ꯁꯔꯨ ꯁꯌꯥꯡꯗꯨꯒ ꯉꯔꯥꯡ ꯃꯤꯅ ꯐꯨꯕꯤꯕꯒꯤ ꯁꯣꯛꯄꯗꯨꯒ ꯃꯁꯥꯗꯨ ꯏꯅꯥ ꯅꯥꯅ ꯍꯥꯏꯔꯛꯂꯤ꯫ "ꯄꯥꯕ, ꯑꯩ ꯉꯁꯤꯗꯤ ꯆꯠꯂꯔꯣꯏꯒꯦ, ꯍꯌꯦꯡ ꯐꯖꯅ ꯆꯠꯂꯒꯦ꯫" ꯇꯣꯝꯕꯤꯁꯨ ꯋꯥ ꯀꯌꯥ ꯀꯟꯅ ꯍꯥꯏꯗ꯭ꯔꯦ꯫ "ꯍꯣꯏ, ꯍꯣꯏ, ꯐꯔꯦ, ꯍꯌꯦꯡꯗꯒꯤꯅꯦ ꯐꯖꯅ ꯆꯠꯂꯣ꯫ ꯅꯁꯥ ꯅꯎꯗꯣ ꯐꯖꯅ ꯏꯔꯨ ꯃꯥꯏꯊꯖꯔꯨꯔꯣ꯫ ꯉꯥꯏꯍꯥꯛ ꯂꯩꯔꯗꯤꯅꯦ ꯏꯃꯨꯡꯁꯦ ꯐꯤꯕꯝ ꯑꯃ ꯇꯥꯔꯔꯣꯏ꯫" ꯁꯤ ꯉꯥꯡꯅꯔꯤꯉꯩ ꯇꯟꯖꯥꯗꯨꯗ ꯏꯃꯨꯡꯂꯣꯝꯗ ꯃꯤ ꯀꯞꯄꯒꯤ ꯈꯣꯟꯖꯦꯜ ꯈꯔ ꯇꯥꯔꯛꯂꯤ꯫ ꯎꯔꯤꯒ ꯇꯣꯝꯕꯤꯒꯁꯨ ꯉꯥꯏꯍꯥꯛ ꯌꯦꯡꯅꯩ꯫ ꯑꯗꯨꯒ ꯏꯃꯨꯡꯗ ꯆꯪꯁꯤꯜꯂꯛꯇꯨꯅ ꯌꯦꯡꯂꯤ꯫ ꯍꯦꯟꯔꯤ ꯐꯃꯨꯡꯗ ꯄꯦꯟꯗꯅ ꯀꯞꯂꯒ ꯂꯩꯔꯝꯂꯦ꯫ "ꯏꯃꯥ, ꯑꯩ ꯍꯤꯡꯅꯤꯡꯗ꯭ꯔꯦ꯫ ꯑꯩꯕꯨ ꯂꯧꯁꯤꯟꯕꯤꯔꯣ꯫ ꯂꯥꯛꯀꯗꯧꯔꯤꯕ ꯄꯨꯟꯁꯤ ꯑꯁꯤꯒꯤ ꯂꯝꯕꯤ ꯅꯠꯇꯅ ꯑꯩ ꯑꯃꯠꯇ ꯎꯕ ꯐꯪꯗ꯭ꯔꯦ꯫ ꯑꯩ ꯃꯤꯠ ꯇꯥꯡꯕꯒ ꯄꯥꯡꯈꯛ ꯑꯣꯏꯔꯦ꯫" ꯇꯣꯝꯕꯤꯁꯨ ꯌꯦꯡꯂꯨ ꯌꯦꯡꯂꯨ ꯈꯨꯗꯤꯡ ꯑꯋꯥꯠꯄꯒꯤ ꯑꯋꯥꯠꯄ ꯉꯥꯛꯇ ꯉꯥꯏꯔꯦ꯫ ꯏꯃꯨꯡꯗꯨ ꯁꯤ ꯇꯧꯔꯒ ꯆꯥꯎꯈꯠꯀꯅꯤ, ꯁꯥꯐꯅꯤ ꯍꯥꯏꯕꯒꯤ ꯃꯃꯤ ꯃꯆꯦꯠ ꯑꯃꯠꯇ ꯎꯗ꯭ꯔꯦ꯫ ꯍꯦꯟꯔꯤ ꯑꯃꯨꯛꯁꯨ ꯁꯣꯜꯂꯛꯂꯤ꯫ "ꯃꯤꯌꯥꯝꯒꯤ ꯃꯤꯅꯣꯛꯐꯝ ꯑꯣꯏꯔꯕ ꯑꯩꯁꯦ ꯉꯁꯤꯗꯤ ꯅꯪ ꯑꯃ ꯂꯩꯔꯤ ꯈꯟꯖꯔꯨꯕ ꯑꯩꯒꯤ ꯄꯨꯟꯁꯤ, ꯅꯪꯅꯁꯨ ꯑꯩꯕꯨ꯫" ꯇꯣꯝꯕꯤ ꯌꯥꯝ ꯇꯞꯅ ꯍꯥꯏꯔꯛꯂꯤ꯫ "ꯏꯕꯨꯡꯉꯣ, ꯌꯥꯔꯦꯁꯦ꯫ ꯍꯧꯖꯤꯛ ꯑꯗꯨꯒꯤ ꯃꯇꯝ ꯅꯠꯇ꯭ꯔꯦ꯫ ꯃꯥ ꯅꯠꯇ꯭ꯔꯕꯁꯨ ꯁꯅꯥ ꯂꯩꯄꯥꯛ ꯆꯥꯎꯔꯤ꯫ ꯅꯨꯄꯤ ꯃꯌꯥꯝ ꯑꯃ ꯂꯩꯔꯤ꯫ ꯏꯄꯥꯅꯅꯦ, ꯏꯆꯥꯒꯤ ꯏꯃꯧ ꯊꯤꯕ ꯆꯠꯅꯤ꯫" ꯍꯦꯟꯔꯤꯁꯨ ꯇꯞꯅ ꯍꯧꯒꯠꯂꯛꯂꯤ, ꯑꯗꯨꯒ ꯍꯥꯏꯔꯛꯂꯤ, "ꯕꯥꯕꯥ, ꯑꯩꯒꯤ ꯄꯨꯟꯁꯤꯁꯦ ꯁꯨꯝ ꯌꯦꯡꯉꯨꯅꯦ, ꯅꯣꯛꯅꯤꯡꯗ꯭ꯔꯥ? ꯃꯤ ꯑꯃꯅ ꯍꯤꯡꯕꯗ ꯁꯨꯃꯥꯏꯅ ꯍꯤꯡꯅꯤ ꯀꯥꯏꯁꯦ ꯌꯥꯝ ꯅꯣꯛꯅꯤꯡꯕ ꯋꯥꯅꯤ꯫ ꯋꯥꯔꯤꯒ ꯑꯣꯏꯅ ꯏꯔꯗꯤ ꯃꯤꯅ ꯐꯥꯒꯤ ꯐꯅꯥꯏ ꯑꯣꯏꯅ ꯃꯊꯣꯡ ꯃꯔꯝ ꯈꯪꯗꯕꯅꯤ ꯍꯥꯏꯅ ꯂꯧꯅꯅꯤꯀꯣ꯫ ꯄꯨꯟꯁꯤ ꯃꯇꯦꯛꯁꯤꯗ ꯑꯩꯉꯣꯟꯗ ꯊꯦꯡꯅꯔꯤꯕ ꯑꯋꯥ ꯃꯌꯥꯝꯁꯤꯗꯤ ꯀꯅꯥꯅꯁꯨ ꯎꯔꯣꯏ꯫ ꯐꯨꯝꯖꯤꯟꯗꯨꯅ ꯂꯩꯈꯤꯅꯤ꯫ ꯑꯩꯒꯤ ꯐꯥꯒꯤ ꯇꯥꯕ, ꯃꯤꯅꯣꯛꯐꯝ ꯑꯣꯏꯕ ꯑꯁꯤꯇꯅꯤ ꯎꯒꯗꯧꯔꯤꯕ꯫ ꯑꯩꯒꯤ ꯅꯣꯛꯅꯤꯡꯕ ꯃꯇꯥꯡꯗꯨꯅꯤ ꯃꯤꯅ ꯍꯣꯇ꯭ꯔꯣꯡ ꯍꯣꯅ ꯎꯒꯅꯤ꯫" ꯇꯣꯝꯕꯤ ꯐꯃꯨꯡꯗ ꯐꯝꯊꯔꯒ, "ꯏꯃꯧꯗꯣ ꯃꯁꯥꯅ ꯌꯥꯔꯒꯗꯤ ꯆꯦꯟꯕ ꯅꯠꯇ ꯃꯥꯜꯂꯦ꯫ ꯃꯣꯏꯒꯤ ꯃꯅꯦꯈꯣꯏ ꯃꯥꯃꯈꯣꯏꯅ ꯅꯝꯗꯨꯅ ꯂꯧꯇꯨꯅꯔꯒ ꯆꯦꯜꯍꯟꯕꯅꯤ ꯍꯥꯏꯅꯦ꯫" ꯍꯦꯟꯔꯤ ꯀꯞꯂꯨꯕꯒꯤ ꯁꯨꯛꯊꯔꯕ ꯃꯥꯏꯊꯣꯡꯗꯣ ꯅꯣꯛꯅꯤꯡꯗ ꯅꯣꯛꯅꯤꯡꯗ ꯅꯣꯡꯃꯤ ꯅꯣꯡꯃꯤ ꯇꯧꯔꯒ ꯍꯥꯏꯔꯛꯂꯤ, "ꯍ, ꯅꯨꯄꯤꯁꯤꯗꯤꯅꯦ, ꯁꯤ ꯉꯥꯛꯇꯅꯤ꯫ ꯃꯁꯥꯅ ꯌꯥꯗꯦ, ꯅꯝꯗꯅ ꯐꯥꯕꯤꯕꯅꯤ꯫ ꯃꯤꯌꯥꯝ ꯃꯥꯡꯗꯅ ꯁꯤ ꯉꯥꯛꯇꯅꯤ꯫ ꯑꯗꯨꯒ ꯅꯣꯡꯃꯗꯣ ꯍꯦꯛ ꯉꯥꯟꯈ꯭ꯔꯕ, ꯏꯁꯥꯅ ꯌꯥꯔꯦ, ꯑꯩ ꯃꯥ ꯅꯠꯇ꯭ꯔꯗꯤ ꯁꯤꯒꯅꯤ, ꯁꯤ ꯉꯥꯛꯇꯅꯤ꯫ ꯑꯩ ꯇꯁꯦꯡꯅꯅꯦ, ꯃꯥꯅ ꯀꯔꯤꯒꯨꯝꯕ ꯃꯁꯥꯅ ꯌꯥꯗꯦ ꯍꯥꯏꯔꯛꯑꯗꯤꯅꯦ, ꯑꯩ ꯃꯥꯕꯨ ꯂꯧꯕ ꯉꯝꯒꯅꯤ ꯄꯥꯕ꯫" ꯇꯣꯝꯕꯤꯅ, "ꯅꯠꯇꯦ ꯏꯕꯨꯡꯉꯣ, ꯅꯪ ꯑꯗꯨꯒꯤ ꯋꯥꯈꯜꯗꯣ ꯊꯥꯗꯣꯛꯑꯣ꯫ ꯐꯠꯇꯕ ꯋꯥꯈꯜ ꯈꯟꯒꯅꯨ ꯏꯕꯨꯡꯉꯣ꯫" ꯍꯦꯟꯔꯤ ꯃꯄꯥꯅ ꯉꯥꯡꯂꯤꯕ ꯁꯛꯂꯤꯕ ꯃꯌꯥꯝꯗꯣ ꯑꯃꯠꯇ ꯇꯥꯗ꯭ꯔꯦ꯫ ꯃꯥꯒꯤ ꯊꯣꯛꯄ ꯄꯉꯥꯡꯗ ꯉꯥꯡꯂꯤ꯫ ꯑꯗꯨꯒ ꯐꯨꯛ ꯍꯧꯒꯠꯂꯒ ꯃꯁꯥ ꯃꯎꯒ ꯁꯦꯡꯗꯣꯛꯂꯒ ꯂꯩꯈ꯭ꯔꯦ꯫ ꯁꯣꯝꯗꯅ ꯑꯆꯧꯅ, "ꯑꯩꯅ ꯁꯤꯜꯂꯤꯕ ꯃꯌꯥꯝꯁꯦ ꯅꯪ ꯅꯁꯥꯅ ꯒ꯭ꯌꯥꯟ ꯇꯥꯎꯅꯦ, ꯅꯠꯇ꯭ꯔꯕꯗꯤꯅꯦ ꯈꯤꯇꯪꯗ ꯄꯨꯂꯞ ꯃꯥꯡꯉꯒ ꯇꯣꯛꯀꯗꯧꯔꯤꯕꯅꯤ꯫ ꯂꯩꯔꯤꯕ ꯁꯝꯄꯇꯤ ꯃꯌꯥꯝꯁꯦ ꯅꯪꯒꯤ ꯉꯥꯛꯇꯅꯤꯅꯦ, ꯃꯁꯤ ꯈꯪꯅ ꯆꯠꯂꯨ꯫" ꯅ꯭ꯌꯨꯇꯟ ꯃꯇꯣꯝꯇ ꯑꯈꯥꯕ ꯃꯤꯅꯣꯛ ꯑꯃ ꯅꯣꯛꯂꯒ ꯁꯣꯜꯂꯛꯂꯤ, "ꯑꯩ ꯄꯨꯝꯅꯃꯛ ꯒ꯭ꯌꯥꯟ ꯇꯥꯏ꯫" ꯑꯆꯧꯅ, "ꯅꯨꯄꯤ ꯃꯆꯥꯁꯦ ꯅꯪꯅ ꯂꯨꯅ ꯆꯥꯟꯅ ꯇꯧꯕꯤꯒꯗꯧꯅꯤ꯫ ꯃꯉꯣꯟꯗ ꯅꯨꯡꯉꯥꯏꯇꯕ ꯃꯃꯤ ꯑꯃꯠꯇ ꯇꯥꯍꯟꯕ ꯌꯥꯗꯦꯀꯣ꯫ ꯑꯩꯅ ꯃꯥꯕꯨ ꯌꯨꯝꯁꯤꯒꯤ ꯃꯧ ꯑꯣꯏꯅꯕ ꯀꯟꯅ ꯍꯥꯏꯔꯤꯁꯦ ꯋꯥ ꯌꯥꯝ ꯂꯩ꯫ ꯅꯣꯡꯃ ꯅꯪꯁꯨ ꯈꯪꯉꯛꯈꯤꯅꯤ꯫" "ꯍꯣꯏ, ꯑꯩꯁꯨ ꯒ꯭ꯌꯥꯟ ꯇꯥꯏ꯫ ꯂꯨꯍꯣꯡꯕꯁꯦ ꯑꯩꯅ ꯌꯥꯝ ꯊꯨꯖꯤꯟꯅꯕ ꯍꯥꯏꯔꯝꯕꯅꯤ, ꯍꯟꯗꯛ ꯊꯥꯁꯤꯗ ꯍꯣꯡꯅꯕꯁꯨ꯫" "ꯑꯩꯒꯤꯗꯤ ꯑꯣꯀꯦꯅꯦ꯫" ꯉꯥꯡꯅꯔꯤꯉꯩ ꯇꯥꯂꯛꯇꯨꯗ ꯃꯨꯊꯤ ꯄ꯭ꯔꯞ ꯄ꯭ꯔꯞ ꯆꯪꯉꯛꯂꯤ꯫ "ꯗꯥ ꯊꯣꯏꯕ, ꯅ꯭ꯌꯨꯇꯟꯒ ꯑꯆꯧꯒ ꯈꯪꯕꯣꯏ ꯀꯩꯕꯣꯏ꯫" "ꯍꯥ, ꯀꯔꯤ?" ꯃꯨꯊꯤꯅ, "ꯀꯔꯤ ꯅꯠꯇꯤꯌꯦ, ꯃꯤ ꯂꯥꯛꯍꯧꯔꯤꯌꯦ꯫" ꯅ꯭ꯌꯨꯇꯟ ꯁꯥꯎꯅ ꯃꯌꯥ ꯆꯤꯛꯂꯒ ꯍꯥꯏꯔꯛꯂꯤ, "ꯃꯤꯅꯥꯏ ꯃꯆꯥ, ꯅꯪ ꯁꯤꯗ ꯀꯩꯗꯧꯕ ꯂꯥꯛꯏꯅꯣ? ꯅꯪꯅ ꯍꯦꯛꯇ ꯀꯨꯁꯤ ꯇꯧꯕ ꯌꯥꯕ꯭ꯔꯣ?" ꯃꯨꯊꯤ ꯑꯆꯧꯗ ꯍꯥꯏꯐꯦꯠ ꯌꯦꯡꯉꯛꯂꯤ, ꯑꯗꯨꯒ ꯁꯥꯎꯁꯨ ꯁꯥꯎꯅꯤꯡꯂꯤ꯫ ꯇꯨꯃꯤꯟꯅ ꯀꯩꯝꯇ ꯍꯥꯏꯔꯝꯗꯅ ꯊꯣꯛꯈ꯭ꯔꯦ꯫ ꯑꯗꯨꯒ ꯊꯣꯡꯖꯤꯟ ꯄꯥꯟꯗ ꯂꯦꯞꯂꯒ ꯂꯩ꯫ ꯑꯆꯧ ꯅꯣꯛꯂꯒ ꯍꯥꯏꯔꯛꯂꯤ, "ꯏꯁꯨꯁꯤꯗꯤ ꯒ꯭ꯌꯥꯟ ꯇꯥꯎꯀꯣ, ꯐꯠꯇꯕ ꯋꯥꯈꯜ ꯑꯃꯠꯇ ꯈꯟꯕ ꯌꯥꯗꯦ꯫ ꯏꯁꯨ ꯅꯨꯄꯤꯁꯤꯕꯨꯅꯦ ꯂꯨꯅ ꯆꯥꯟꯅ ꯇꯧꯕꯤꯒꯗꯧꯅꯤ꯫" "ꯄꯨꯄꯨ, ꯑꯩ ꯊꯣꯛꯑꯒꯦ꯫" ꯅꯨꯡꯉꯥꯏꯈ꯭ꯔꯕ ꯐꯨꯔꯥ ꯗꯣꯂꯥꯜ ꯑꯗꯨꯗ ꯂꯩꯔꯅꯤ ꯍꯥꯏꯗꯨꯅ ꯊꯦꯝꯕꯤ ꯋꯥꯈꯜꯗ ꯅꯨꯡꯉꯥꯏꯕꯒꯤ ꯃꯃꯤ ꯃꯆꯦꯠ ꯑꯃꯠꯇ ꯌꯥꯎꯗ꯭ꯔꯦ꯫ ꯍꯦꯟꯔꯤꯅ ꯑꯣꯏꯔꯝꯒꯗꯧꯔꯤꯕ ꯐꯤꯕꯝ ꯑꯃꯗꯤ ꯃꯃꯥꯒꯤ ꯐꯤꯕꯝꯕꯨ ꯈꯜꯂꯒ ꯋꯥꯈꯜ ꯁꯣꯟꯊꯅ ꯂꯩꯔꯤ꯫ ꯃꯌꯥꯝ ꯆꯪꯂꯒ ꯃꯥꯕꯨ ꯊꯦꯝꯕ ꯀꯌꯥ ꯊꯦꯝꯂꯤ, ꯈꯔꯗꯤ ꯁꯥꯐꯔꯛꯂꯤ꯫ ꯔꯣꯖꯤꯅ, "ꯏꯅꯝꯃ, ꯀꯩꯒꯤ ꯀꯞꯄꯤꯅꯣ? ꯁꯦ, ꯀꯩꯝꯇ ꯈꯟꯒꯅꯣꯕ꯫ ꯑꯩꯈꯣꯏ ꯗꯥ ꯊꯣꯏꯕꯁꯦ ꯌꯥꯝ ꯐꯕꯅꯤ, ꯈꯔ ꯁꯥꯊꯤꯕꯩ ꯋꯥꯅꯤ꯫" ꯊꯦꯝꯕꯤ ꯀꯞꯉꯥꯡ ꯇꯧꯔꯒ ꯍꯥꯏꯔꯛꯂꯤ, "ꯃꯥꯂꯦꯝꯁꯤꯗ ꯃꯥꯒꯨꯝꯕ ꯀꯌꯥ ꯂꯩꯔꯗꯤ ꯄ꯭ꯔꯤꯊꯤꯕꯤꯁꯦ ꯃꯨꯠꯈ꯭ꯔꯅꯤꯌꯦ꯫ ꯃꯥꯗꯤ ꯃꯤ ꯅꯠꯇꯤꯌꯦ, ꯁꯥꯅꯦ꯫" ꯅ꯭ꯌꯨꯇꯟꯅ, "ꯍꯧꯖꯤꯛꯇꯤ ꯁꯥ ꯑꯩꯅ ꯅꯪ ꯂꯧꯗꯣꯔꯕꯅꯤꯅ ꯅꯪꯁꯨ ꯁꯥ ꯅꯨꯄꯤ ꯑꯣꯏꯇꯥꯔꯦꯗꯅ꯫" ꯊꯦꯝꯕꯤ ꯅ꯭ꯌꯨꯇꯟ ꯎꯕꯗ ꯃꯃꯥꯏꯗꯨ ꯂꯩꯊꯣꯛꯂꯒ ꯂꯩ꯫ ꯔꯣꯖꯤꯅ, "ꯗꯥ ꯊꯣꯏꯕ, ꯏꯅꯝꯃꯁꯦ ꯅꯪꯉꯣꯟꯗ ꯌꯥꯝ ꯁꯥꯎꯏꯀꯣ꯫ ꯊꯦꯝꯖꯧ, ꯑꯃꯨꯛ ꯂꯨꯍꯣꯡꯕ ꯉꯝꯃꯣꯏ ꯀꯥꯏꯅ ꯂꯣꯠꯈꯤꯅꯤꯀꯣ꯫" ꯅ꯭ꯌꯨꯇꯟ ꯅꯣꯛꯂꯒ ꯍꯥꯏꯔꯛꯂꯤ, "ꯀꯤꯕ ꯀꯥꯏ, ꯈꯔ ꯂꯩꯔꯗꯤ ꯑꯩꯒꯤ ꯄꯣꯀꯦꯠꯇ ꯅꯞꯄꯒ ꯌꯥꯅꯗꯧ ꯈꯤꯇ ꯉꯥꯏꯔꯕꯅꯤ ꯃꯥ꯫ ꯅꯠꯇ꯭ꯔꯣ, ꯑꯉꯥꯡ ꯃꯆꯥ?" ꯊꯦꯝꯕꯤꯗꯤ ꯅ꯭ꯌꯨꯇꯟꯒꯤ ꯃꯁꯛꯇꯨ ꯎꯔꯒ ꯈꯣꯏꯗꯧ ꯍꯦꯛꯇ ꯊꯤꯠꯂꯤ꯫ ꯅ꯭ꯌꯨꯇꯟꯅ ꯇꯧꯈꯤꯕ ꯃꯌꯥꯝꯗꯨ ꯅꯤꯡꯁꯤꯡꯂꯒ ꯍꯦꯟꯅ ꯁꯥꯎꯅꯤꯡꯕ ꯐꯥꯎꯔꯛꯂꯤ꯫ "ꯅꯪ ꯌꯥꯝ ꯐꯠꯇꯕ ꯃꯤꯅꯤ꯫ ꯑꯩꯒꯤ ꯀꯀꯥꯅ ꯑꯩꯕꯨ ꯍꯧꯖꯤꯛ ꯀꯌꯥꯗ ꯋꯥꯔꯧꯔꯝꯒꯗꯕ꯫ ꯑꯩ ꯃꯥꯒꯤ ꯃꯇꯧ ꯌꯦꯡꯕ ꯉꯝꯃꯣꯏ꯫ ꯁꯤꯗ ꯅꯠꯇꯅ ꯑꯩꯒꯤ ꯏꯃꯥꯕꯨꯁꯨ ꯄꯨꯟꯁꯤꯒꯤ ꯍꯧꯒꯠ ꯀꯥꯡꯈꯠꯇꯨꯅ ꯆꯠꯄ ꯉꯝꯗꯅꯕ ꯅꯪꯅ ꯇꯧꯕꯤꯕ ꯅꯠꯇ꯭ꯔꯥ? ꯃꯁꯤꯗ ꯄꯦꯟꯗ꯭ꯔꯗꯨꯅ ꯑꯩꯕꯨꯁꯨ꯫" ꯅ꯭ꯌꯨꯇꯟ ꯆꯪꯁꯤꯟꯗꯨꯅ ꯊꯦꯝꯕꯤꯒꯤ ꯃꯅꯥꯛꯇ ꯐꯝꯃꯛꯂꯤ꯫ "ꯍꯧꯖꯤꯛꯇꯤ ꯅꯪꯒꯤ ꯅꯃꯥꯗꯣ ꯀꯩꯁꯨ ꯃꯔꯨ ꯑꯣꯏꯗꯦ꯫ ꯑꯩꯗꯤ ꯅꯪꯅ ꯃꯔꯨꯅꯤ꯫" ꯊꯦꯝꯕꯤ ꯐꯨꯛ ꯍꯧꯒꯠꯂꯒ ꯍꯥꯏꯔꯛꯂꯤ, "ꯑꯩꯕꯨ ꯅꯪꯅ ꯈꯨꯗꯨꯝ ꯆꯟꯈꯤꯕ ꯌꯥꯏ, ꯑꯗꯨꯕꯨ ꯑꯩꯅ ꯅꯪꯕꯨ ꯅꯨꯡꯁꯤꯕ ꯍꯥꯏꯗꯨꯗꯤ ꯅꯪ ꯅꯃꯪꯗ ꯐꯥꯎ ꯈꯜꯂꯨꯅꯨ꯫" ꯅ꯭ꯌꯨꯇꯟ ꯊꯦꯝꯕꯤꯒꯤ ꯃꯈꯨꯠꯇꯣ ꯇꯥꯞ ꯐꯥꯔꯒ ꯍꯥꯏꯔꯛꯂꯤ, "ꯔꯣꯖꯤ, ꯅꯪ ꯊꯣꯛꯈ꯭ꯔꯣ꯫" ꯊꯦꯝꯕꯤꯁꯨ ꯃꯈꯨꯠꯇꯣ ꯁꯠꯇꯣꯛꯅꯕ ꯍꯣꯠꯅꯩ꯫ ꯅ꯭ꯌꯨꯇꯟꯁꯨ ꯀꯟꯅ ꯍꯦꯛꯇ ꯂꯩꯊꯦꯛꯂꯤ꯫ ꯑꯗꯨꯒ ꯍꯥꯏꯔꯛꯂꯤ, "ꯅꯨꯄꯤ ꯅꯪꯅ ꯄꯣꯡꯗꯅ ꯀꯌꯥꯝ ꯀꯨꯏꯅ ꯄꯣꯡꯅꯤꯒꯦ? ꯑꯃꯨꯛꯀꯤ ꯈꯨꯐꯨꯗ ꯅꯪ ꯅꯃꯩ ꯅꯀꯣꯛ ꯑꯣꯟꯅꯈ꯭ꯔꯗꯧꯅꯤ꯫ ꯊꯥꯗꯣꯛꯑꯣ꯫" "ꯀꯩꯒꯤ ꯊꯥꯗꯣꯛꯄ?" ꯁꯤ ꯍꯥꯏꯔꯒ ꯃꯥꯅ ꯂꯩꯊꯦꯛꯂꯝꯕ ꯃꯈꯨꯠꯇꯣ ꯑꯃꯨꯛꯁꯨ ꯌꯦꯡꯕꯤꯔꯤ꯫ ꯊꯦꯝꯕꯤ ꯃꯄꯤ ꯆꯗꯨꯝ ꯆꯗꯨꯝ ꯇꯥꯔꯛꯄꯗꯣ ꯎꯕꯗ ꯍꯥꯏꯔꯛꯂꯤ, "ꯌꯥꯔꯦꯁꯦ, ꯗꯗꯥ ꯁꯣꯏꯈ꯭ꯔꯦ, ꯁꯥꯎꯔꯅꯨꯀꯣ꯫" ꯊꯦꯝꯕꯤ ꯁꯥꯎꯅꯤꯡꯅ ꯌꯦꯡꯗꯨꯅ ꯂꯩꯔꯤ꯫ ꯅ꯭ꯌꯨꯇꯟ ꯃꯆꯤꯟꯒꯗꯨ ꯐꯩꯅ ꯆꯤꯡꯂꯒ ꯅꯣꯛꯂꯤ꯫ "ꯃꯁꯛꯁꯤꯒ ꯏꯅꯥꯎ ꯃꯆꯥꯒ ꯃꯥꯟꯗ꯭ꯔꯣ? ꯌꯦꯡꯉꯨꯅꯦ, ꯅꯨꯡꯁꯤꯕꯅ꯫" ꯑꯁꯨꯝꯅ ꯃꯇꯝꯗꯤ ꯁꯨꯝ ꯍꯧꯖꯤꯟꯈ꯭ꯔꯦ꯫ ꯅꯨꯃꯤꯗꯥꯡ ꯋꯥꯏꯔꯝ ꯑꯣꯏꯁꯤꯜꯂꯛꯂꯦ꯫ ꯃꯌꯥꯝꯗꯨ ꯅꯨꯄꯤ ꯊꯤꯟꯅꯕ ꯀꯟꯅ ꯂꯥꯡꯅꯔꯤ꯫ ꯊꯦꯝꯕꯤꯕꯨꯁꯨ ꯑꯁꯦꯡꯕ ꯁꯅꯥ ꯂꯤꯛꯀꯣꯟ ꯁꯤꯍꯟꯗꯨꯅ, ꯐꯤꯖꯦꯠ ꯂꯩꯇꯦꯡ ꯅꯤꯡꯊꯤꯅ ꯁꯦꯠꯍꯟꯗꯨꯅ, ꯄꯥꯔꯂꯔꯒ ꯀꯧꯔꯒ ꯀꯦꯍꯜꯂꯤ꯫ ꯉꯁꯤꯗꯤ ꯌꯦꯡꯕꯗ ꯑꯉꯛꯄ ꯐꯪꯅ ꯐꯖꯔꯦ꯫ ꯄꯥꯔꯞ ꯇꯧꯕ ꯁꯕꯥꯟꯗꯨꯒ ꯀꯥ ꯍꯦꯟꯅ ꯉꯧꯗ꯭ꯔꯕꯁꯨ, ꯀꯨꯂꯩ ꯀꯨꯆꯨ ꯑꯣꯏꯔꯤꯕ ꯁꯦꯠꯂꯤꯕ ꯃꯈꯩ ꯑꯁꯤꯃ ꯄꯛꯆꯗꯦ ꯍꯥꯏꯅ ꯈꯟꯗꯣꯛꯅꯤꯡꯉꯥꯏ ꯑꯃꯠꯇ ꯍꯦꯛ ꯂꯩꯇ꯭ꯔꯦ꯫ ꯂꯣꯏꯅ ꯆꯨꯅꯩ꯫ ꯑꯆꯧꯅ, "ꯑꯩꯒꯤ ꯏꯁꯨꯅ ꯄꯨꯡꯍꯦꯟ ꯍꯦꯜꯂꯤ꯫ ꯃꯣꯏꯔꯥꯡ ꯊꯣꯏꯕꯤ ꯀꯥꯏꯗꯨꯅ ꯀꯔꯤꯗ ꯆꯥꯡꯗꯝꯅꯕ ꯌꯥꯅꯤ?" ꯊꯦꯝꯕꯤ ꯑꯆꯧꯕꯁꯨ ꯈꯨꯔꯨꯝꯂꯦ꯫ ꯑꯗꯨꯒ ꯂꯥꯏꯅꯤꯡꯊꯧ ꯁꯅꯥꯃꯍꯤꯒ ꯐꯖꯅ ꯈꯨꯔꯨꯝꯂꯕ ꯇꯨꯡꯗ ꯑꯆꯧꯅ, ꯅꯣꯏ ꯊꯣꯛꯈ꯭ꯔꯁꯅꯨ꯫ ꯏꯁꯨ ꯑꯅꯤꯁꯦ ꯉꯥꯏꯍꯥꯛꯇ ꯋꯥꯔꯤ ꯁꯥꯁꯅꯨ꯫" ꯀꯥ ꯑꯗꯨꯗ ꯂꯩꯔꯝꯂꯤꯕ ꯂꯩꯁꯥꯕꯤ ꯃꯆꯥ ꯃꯧꯅꯆꯤꯡꯕ ꯃꯌꯥꯝꯗꯨ ꯃꯔꯤ ꯃꯔꯤ ꯊꯣꯛꯈ꯭ꯔꯦ꯫ ꯊꯦꯝꯕꯤꯗꯤ ꯇꯨꯃꯤꯟꯅ ꯂꯣꯛꯊꯔꯒ ꯂꯩ꯫ ꯅ꯭ꯌꯨꯇꯟ ꯅꯣꯡꯃꯤ ꯅꯣꯡꯃꯤ ꯇꯧꯔꯒ ꯇꯞꯅ ꯆꯪꯉꯛꯂꯤ꯫ "ꯑꯦ, ꯀꯞꯄꯤꯔꯣ?" ꯊꯦꯝꯕꯤ ꯈꯨꯝꯗꯦ, ꯇꯨꯃꯤꯟꯅ ꯂꯩ꯫ ꯃꯥꯅ ꯐꯅ ꯁꯥꯎꯅꯤꯡꯕꯒꯤ, ꯅꯨꯡꯉꯥꯏꯇꯕꯒꯤ, ꯉꯥꯏꯍꯥꯛꯇꯪ ꯄꯦꯟꯗꯕꯒꯤ ꯄꯉꯥꯡꯗ ꯉꯥꯡꯖꯔꯕꯁꯨ, ꯍꯧꯖꯤꯛꯇꯤ ꯃꯥ ꯆꯦꯜꯂꯦ ꯍꯥꯏꯕ ꯃꯁꯤꯒꯤ ꯋꯥꯈꯜꯗ ꯊꯦꯝꯕꯤꯁꯨ ꯀꯌꯥ ꯈꯟꯖꯤꯜꯂꯕꯅꯤ꯫ ꯅ꯭ꯌꯨꯇꯟ ꯆꯪꯁꯤꯜꯂꯒ ꯂꯨꯛꯊꯔꯒ ꯂꯩꯔꯤꯕ ꯊꯦꯝꯕꯤꯒꯤ ꯃꯃꯥꯏꯗꯨ ꯏꯟꯈꯠꯂꯤ, ꯑꯗꯨꯒ ꯍꯥꯏꯔꯛꯂꯤ, "ꯀꯞꯀꯅꯨꯁꯦ꯫ ꯆꯠꯂꯝꯗꯥꯏꯗ ꯀꯞꯄꯒ ꯆꯠꯂꯗꯤꯅꯦ, ꯗꯗꯥ ꯀꯃꯥꯏ ꯂꯩꯍꯧꯗꯣꯏꯅꯣ?" ꯊꯦꯝꯕꯤ ꯄꯩꯊꯣꯛꯂꯒ ꯍꯥꯏꯔꯛꯂꯤ, "ꯑꯩꯅ ꯀꯞꯄꯤꯁꯤꯗꯤ ꯑꯗꯨꯒꯤ ꯅꯠꯇꯦ꯫" ꯅ꯭ꯌꯨꯇꯟ ꯄꯤꯁꯨꯝꯗ ꯊꯥꯡꯒꯠꯂꯒ ꯍꯥꯏꯔꯛꯂꯤ, "ꯀꯔꯤꯒꯤ? ꯅꯪꯒꯤꯁꯦ ꯆꯠꯅꯤꯡꯗ꯭ꯔꯤꯔꯕ? ꯉꯥꯏꯈꯣ, ꯉꯥꯏꯈꯣ, ꯗꯗꯥ ꯋꯥ ꯍꯥꯏꯒꯦꯁꯦ꯫ ꯆꯠꯇ꯭ꯔꯗꯤ ꯐꯠꯇꯦꯕ꯫ ꯗꯗꯥ ꯁꯣꯏꯗꯅꯅꯦ ꯅꯪꯕꯨ ꯂꯧꯕ ꯂꯥꯛꯀꯅꯤ꯫" "ꯑꯗꯨꯒꯤ ꯅꯠꯇꯦ ꯍꯥꯏꯕ꯫" "ꯑꯗꯨꯗꯤ ꯀꯩꯒꯤ?" "ꯌꯥꯔꯦ, ꯑꯩ ꯀꯩꯝꯇ ꯇꯥꯅꯤꯡꯗꯦ, ꯅꯪꯒꯤ ꯋꯥ ꯑꯝꯇ ꯇꯥꯅꯤꯡꯗꯦ꯫" ꯅ꯭ꯌꯨꯇꯟ ꯌꯥꯝ ꯅꯨꯡꯁꯤꯅ ꯊꯦꯝꯕꯤꯒꯤ ꯃꯔꯥꯏꯕꯛꯇ ꯆꯨꯞꯄꯤꯔꯛꯂꯤ꯫ ꯊꯦꯝꯕꯤꯅ ꯏꯟꯊꯣꯛꯂꯒ ꯃꯈꯨꯠꯇꯨ ꯃꯔꯥꯏꯕꯛꯇꯨꯗ ꯅꯥꯟꯊꯣꯛꯂꯤ꯫ "ꯏꯃꯥꯏ!" ꯅ꯭ꯌꯨꯇꯟ ꯃꯥꯒꯤ ꯄꯣꯀꯦꯠꯇꯒꯤ ꯋꯥꯂꯦꯠꯇꯨ ꯂꯧꯊꯣꯛꯂꯒ 10K ꯄꯨꯊꯣꯔꯛꯑꯒ ꯄꯤꯔꯛꯂꯤ꯫ "ꯁꯦ, ꯁꯤꯅ ꯅꯣꯏꯒꯤ ꯍꯣꯔꯦꯟ ꯅꯦꯅꯦ ꯈꯣꯏꯅꯅꯦ ꯆꯥꯛꯀ ꯄꯤꯖꯗ꯭ꯔꯁꯨ ꯂꯣꯟꯅ ꯑꯆꯥꯄꯣꯠ ꯂꯩꯔꯒ ꯆꯥꯎꯀꯣ꯫" ꯊꯦꯝꯕꯤ ꯂꯩꯊꯣꯛꯂꯒ ꯆꯠꯂꯤ꯫ "ꯑꯩ ꯂꯧꯔꯣꯏ꯫ ꯌꯨꯝ ꯌꯧꯔꯒ, ꯑꯁ, ꯑꯩꯕꯨ ꯂꯧꯔꯝꯃꯁꯨ ꯐꯔꯝꯅꯤꯒ ꯈꯜꯂꯛꯀꯅꯤꯗ꯫ ꯁꯦ, ꯂꯧꯁꯤꯜꯂꯨꯁꯦ꯫" ꯅ꯭ꯌꯨꯇꯟꯅ ꯅꯝꯗꯅ ꯄꯩꯁꯥꯗꯨ ꯄꯤꯔꯛꯂꯤ꯫ ꯃꯌꯥꯝꯗꯨꯅꯁꯨ ꯂꯧꯅꯕ ꯀꯟꯅ ꯍꯥꯏ꯫ ꯊꯦꯝꯕꯤꯁꯨ ꯐꯠꯇꯦ ꯈꯟꯅ ꯂꯧꯁꯤꯜꯂꯤ꯫ ꯊꯦꯝꯕꯤꯁꯨ ꯍꯧꯖꯤꯛꯇ ꯅ꯭ꯌꯨꯇꯟꯒꯤ ꯃꯈꯣꯡ ꯁꯣꯛꯅ ꯈꯨꯔꯨꯝꯂꯤ꯫ ꯅ꯭ꯌꯨꯇꯟꯅ ꯆꯤꯡꯈꯠꯄꯤꯔꯒ ꯍꯥꯏꯔꯛꯂꯤ, "ꯐꯖꯅ ꯆꯠꯂꯨꯀꯣ꯫ ꯅꯣꯏꯒꯤ ꯁꯥ ꯑꯅꯤ ꯂꯩꯔꯤꯗꯣ, ꯑꯗꯨꯅ ꯑꯃꯨꯛ ꯐꯨꯕꯤ ꯂꯥꯛꯄꯤꯅꯤ꯫ ꯑꯩꯉꯣꯟꯗ ꯐꯖꯅ ꯄꯥꯎ ꯍꯥꯏꯔꯛꯎꯀꯣ, ꯕ꯭ꯂꯣꯛ ꯑꯗꯨ ꯍꯥꯡꯉꯨ꯫" ꯊꯦꯝꯕꯤꯁꯨ ꯈꯨꯝꯗꯦ, ꯇꯨꯃꯤꯟꯅ ꯂꯩꯊꯣꯛꯂꯒ ꯂꯥꯛꯂꯤ꯫ ꯑꯗꯨꯒ ꯊꯣꯡꯖꯤꯟ ꯄꯥꯠ ꯍꯦꯛ ꯌꯧꯕꯒ ꯏꯀꯥꯏ ꯏꯀꯥꯏ ꯇꯞꯅ ꯍꯥꯏꯔꯛꯂꯤ, "ꯑꯩ ꯆꯠꯂꯒꯦ꯫" ꯅ꯭ꯌꯨꯇꯟ ꯅꯣꯛꯂꯒ ꯍꯥꯏꯔꯛꯂꯤ, "ꯍꯩ, ꯁꯣꯔꯗꯣ ꯑꯃꯨꯛꯇ ꯐꯖꯅ ꯍꯣꯟꯗꯣꯛ꯫ ꯉꯁꯥꯏꯗꯒꯤꯅꯦ, ꯅꯪ ꯑꯗꯨ ꯍꯥꯏꯅꯕ ꯍꯣꯠꯅꯕꯗ ꯋꯥꯟꯊꯔꯒ ꯁꯤꯗꯣꯏꯒꯤ ꯇꯧ ꯂꯩꯔꯦ꯫" ꯑꯁꯨꯝꯅ ꯊꯦꯝꯕꯤꯁꯨ ꯃꯌꯨꯝꯗ ꯃꯌꯥꯝꯅ ꯇꯧꯔꯒ ꯊꯤꯟꯕꯤꯔꯛꯂꯤ꯫ ꯁꯣꯝꯗꯅ ꯂꯩꯃꯍꯣꯏꯗꯤ ꯑꯆꯧ ꯑꯁꯥꯡ ꯏꯅꯥꯛ ꯀꯩꯔꯥꯛ ꯈꯨꯟꯕ ꯃꯤꯒ ꯁꯪꯒ ꯇꯧꯗꯣꯔꯦ ꯈꯟꯅ ꯀꯣꯏꯔꯥꯎꯒ ꯂꯥꯎꯗꯅ ꯃꯤ ꯑꯔꯩꯈꯩ ꯈꯣꯝꯖꯤꯜꯂꯒ ꯌꯨꯝꯗꯨꯗ ꯇꯤꯜꯂꯔꯦ꯫ ꯊꯦꯝꯕꯤ ꯊꯣꯡꯒꯥꯜ ꯍꯦꯛ ꯌꯧꯕꯒ ꯒꯥꯔꯤꯗꯒꯤ ꯇꯞꯅ ꯀꯨꯝꯊꯔꯛꯂꯤ꯫ ꯊꯣꯏꯅꯁꯨ ꯌꯦꯡꯉꯨꯗꯦ꯫ ꯅꯥꯀꯟꯗꯒꯤ ꯂꯣꯟ ꯏ ꯏꯁꯨ ꯁꯨꯗꯅ ꯂꯥꯎꯔꯛꯂꯤ꯫ "ꯐꯖꯔꯦꯍꯦ, ꯃꯤꯗꯤ ꯁꯅꯥꯒꯤ ꯀꯩꯔꯥꯛꯀ ꯀꯥꯔꯕꯅꯤꯅ꯫"